Hello everyone, welcome back to my another video. ꯃꯌꯥꯝ ꯄꯨꯝꯅꯃꯛꯄꯨ ꯇꯔꯥꯝꯅ ꯑꯣꯛꯆꯔꯤ꯫ ꯑꯗꯣ ꯉꯁꯤꯗꯤ ꯋꯥꯀꯤꯡ ꯆꯥꯕ ꯂꯥꯛꯏꯀꯣ꯫ ꯁꯤꯅꯤ ꯑꯩꯈꯣꯏꯒꯤ ꯅꯟꯗꯄꯨꯔꯒꯤ ꯂꯝꯕꯤ꯫ ꯁꯤꯗ ꯃꯅꯨꯁꯅꯥꯒ ꯃꯃꯥ ꯆꯧꯕꯤꯒ ꯂꯩꯌꯦꯀꯣ꯫ ꯋꯥꯀꯤꯡ ꯆꯥꯕ ꯆꯠꯂꯤꯅꯦ꯫ Then morning ꯋꯥꯛꯅꯦꯕꯀꯣ꯫ ꯃꯅꯨꯁꯅꯥ ꯌꯦꯡꯒꯦ꯫ ꯑꯣ, ꯃꯅꯨꯁꯅꯥ꯫ ꯑꯣ, ꯃꯅꯨꯁꯅꯥ꯫ ꯕꯥ, ꯕꯥ, ꯕꯥ꯫ ꯆꯦꯛꯀ ꯃꯌꯥꯝ ꯂꯩꯌꯦ ꯇꯧꯔꯤꯁꯦ꯫ ꯁꯤꯅꯤꯀꯣ ꯃꯌꯥꯝ꯫ ꯅꯥꯏꯁ꯫ ꯑꯗꯨ ꯃꯅꯨꯁꯅꯥ, ꯑꯗꯨ ꯄꯄꯥ ꯆꯧꯕꯤꯗꯨ꯫ ꯑꯗꯨ ꯃꯅꯨꯁꯅꯥ, ꯑꯗꯨ꯫ ꯈꯨꯗꯣꯝꯕꯤꯗꯣ꯫ ꯌꯥꯝ ꯅꯨꯡꯉꯥꯏꯅ ꯇꯧꯔꯤꯅꯦ꯫ तेरी फिक्र होंगी नहीं, आज नया ꯒꯨꯗ ꯏꯚꯤꯅꯤꯡ ꯑꯣꯏꯔꯦ ꯍꯧꯖꯤꯛꯇꯤ꯫ ꯑꯗꯣ ꯍꯧꯖꯤꯛ ꯑꯩꯈꯣꯏ ꯍꯩ ꯃꯦꯠꯂ ꯆꯥꯒꯦ ꯇꯧꯔꯤꯀꯣ꯫ ꯑꯩꯈꯣꯏ ꯁꯤꯗ ꯍꯩ ꯈꯤꯇꯪ ꯄꯥꯟꯖꯕꯀꯣ, ꯑꯗꯨ ꯃꯌꯥꯝꯗ ꯈꯤꯇꯪ ꯌꯦꯡꯍꯟꯖꯔꯛꯀꯦ꯫ ꯑꯗꯣ ꯍꯦꯛꯎꯔꯒ ꯃꯦꯠꯂ ꯆꯥꯕꯒꯤ ꯚꯤꯗꯤꯑꯣ ꯑꯃ ꯃꯌꯥꯝꯗ ꯌꯦꯡꯍꯟꯖꯔꯛꯀꯦꯀꯣ꯫ ꯅꯤꯀꯣ ꯍꯩ ꯄꯥꯝꯕꯤꯗꯣ, ꯍꯩ ꯄꯥꯝꯕꯤꯗꯣ ꯁꯤꯅꯤ꯫ ꯑꯗꯣ ꯁꯨꯃꯥꯏꯅ ꯍꯩ ꯄꯥꯜꯂꯤꯀꯣ꯫ ꯍꯩꯁꯦ ꯃꯆꯥ ꯃꯆꯥ ꯑꯣꯏꯔꯦꯕꯀꯣ, ꯃꯊꯛꯇꯗꯤ ꯑꯆꯧꯕꯒ ꯄꯥꯜꯂꯤ꯫ ꯑꯗꯣ ꯑꯆꯧꯕ ꯄꯥꯜꯂꯤꯁꯤ ꯎꯔꯕ? ꯀꯥꯈꯠ ꯇꯥꯕ꯫ ꯁꯤꯗꯩ ꯈꯔ ꯍꯦꯛꯑꯁꯤꯀꯣ꯫ ꯍꯦꯛꯑꯒ ꯑꯗꯨꯒ ꯃꯦꯠꯂ ꯆꯥꯔꯒꯦ꯫ ꯃꯌꯥꯝ ꯌꯦꯡꯕꯤꯌꯨ꯫ ꯃꯅꯤꯡꯗꯁꯨ ꯄꯥꯜꯂꯤ, ꯃꯅꯤꯡꯒꯤꯗꯨꯅ ꯉꯁꯥꯏ ꯉꯥꯡꯕꯅꯦ, ꯁꯤꯅ ꯑꯉꯧꯕ꯫ ꯑꯗꯣ ꯃꯌꯥꯝ ꯃꯅꯨꯡꯗ ꯀꯃꯥꯏꯅ ꯇꯧꯕꯅꯣ ꯍꯥꯏꯕꯗꯣ ꯀꯃꯥꯏꯅ ꯇꯧꯔ ꯌꯦꯡꯍꯜꯂꯛꯀꯦꯀꯣ꯫ ꯁꯅꯥ ꯂꯩꯔꯦ꯫ ꯀꯞꯄꯨꯏꯔꯣ ꯃꯥꯏꯁꯤꯕꯣ? ꯂꯩꯔꯦꯀꯣ꯫ ꯃꯥ ꯀꯟꯅ ꯈꯣꯛꯂꯛꯑꯦꯕꯀꯣ꯫ ꯑꯩ ꯇꯦꯁ ꯇꯧꯔꯒꯦ ꯁꯤ ꯈꯛꯇ꯫ ꯌꯥꯝ ꯍꯥꯎꯋꯦ꯫ ꯀꯟꯅ ꯈꯣꯛꯏꯀꯣ, ꯃꯦꯠꯇꯒꯤ꯫ ꯀꯩꯅꯣ ꯈꯣꯛꯏꯗꯣ? ꯔꯣꯕꯥꯞ꯫ ꯍꯩꯁꯦ ꯀꯩ ꯃꯃꯤꯡ ꯀꯧꯏ? ꯔꯣꯕꯥꯞ ꯅꯠꯇ꯭ꯔꯥ? ꯃꯩꯇꯩꯂꯣꯟꯗ ꯀꯩ ꯀꯧꯏꯁꯦ? ꯔꯣꯕꯥꯞ ꯑꯗꯨꯝ ꯀꯧꯕ꯭ꯔꯥ? ꯑꯁꯤ ꯃꯩꯇꯩꯂꯣꯟꯗ ꯔꯣꯕꯥꯞ ꯑꯗꯨꯝ ꯀꯧꯕ꯭ꯔꯥ? ꯈꯪꯗꯦ꯫ ꯗ ꯌꯦꯟ ꯃꯆꯥ ꯄꯥꯏꯍꯜꯂꯤ꯫ ꯅꯦꯍꯥ ꯀꯌꯥ ꯀꯅꯣ? ꯅꯦꯍꯥꯁꯨ ꯃꯥꯡꯉꯦ꯫ ꯁꯨ ꯃꯥꯡꯉꯦ, ꯁꯨ ꯃꯥꯡꯉꯦ, ꯁꯨ ꯃꯥꯡꯉꯦ, ꯁꯨ ꯃꯥꯡꯉꯦ꯫ ꯅꯨꯡꯁꯤꯕ, ꯅꯨꯡꯁꯤꯕ꯫ ꯑꯗ ꯅꯦꯍꯥꯒꯤ ꯌꯦꯟ ꯂꯩꯔꯦꯀꯣ꯫ ꯀꯥꯏꯅꯣ ꯉꯥ ꯑꯇꯩ ꯃꯆꯥ ꯀꯥꯏ ꯆꯠꯈ꯭ꯔꯒꯦ? ꯄꯨꯊꯣꯛꯑ ꯌꯦꯡꯒꯦꯅꯦ꯫ ꯁꯤ ꯃꯆꯥ ꯑꯣꯟꯇ ꯉꯥꯏꯔꯤ꯫ ꯑꯣꯟꯇ ꯉꯥꯏꯔꯤꯕꯣ? ꯃꯌꯥꯝ ꯁꯤꯗ ꯂꯩꯔꯦ ꯖꯦꯟ ꯃꯆꯥ꯫ ꯋꯥꯎ, ꯖꯦꯟ ꯃꯆꯥ ꯉꯥꯛꯇ ꯂꯩꯔꯦ꯫ ꯃꯥ, ꯀꯩꯅꯣꯅꯦ? ꯀꯦꯃꯦꯔꯥꯒ꯫ ꯌꯥꯔꯦ, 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 ꯍꯥꯞꯆꯟꯈ꯭ꯔꯣ, ꯍꯥꯞꯆꯟꯈ꯭ꯔꯣ꯫ ꯁꯤꯗ ꯄꯨꯔꯛꯇꯣꯏꯅꯤ꯫ ꯍꯥꯏ꯫ ꯍꯥꯏ ꯍꯥꯏꯔꯣ꯫ ꯁꯤ ꯈꯣꯛꯆꯔꯛꯑꯒꯦꯀꯣ꯫ ꯀꯩꯅꯣ? ꯁꯨꯃꯥꯏꯅ ꯈꯣꯛꯑꯦꯕꯀꯣ꯫ ꯁꯤ ꯆꯥꯟꯅꯗꯦꯕ ꯃꯀꯨꯁꯦ꯫ ꯃꯌꯥꯝ ꯆꯥꯟꯅꯕ꯭ꯔꯣ ꯁꯤꯕꯨ? ꯆꯥꯟꯅꯩꯌꯦ꯫ ꯁꯤ ꯃꯦꯠꯂꯒꯅꯦ, ꯃꯍꯤꯗꯣ ꯁꯨꯃꯥꯏꯅ ꯇꯧꯔꯒꯅꯦ, ꯀꯣꯠꯂ ꯆꯥꯕ ꯍꯥꯎꯕꯅꯦ꯫ ꯁꯦ, ꯋꯥꯎ꯫ ꯑꯩ ꯈꯔ ꯀꯩꯅꯣ ꯇꯧꯔ ꯃꯥꯜꯂꯦ꯫ ꯑꯩꯈꯣꯏ ꯆꯥꯏꯔꯣ ꯁꯤꯕꯨ? ꯃꯌꯥꯝꯁꯦ ꯂꯩ, ꯂꯤꯛꯀ ꯃꯥꯟꯗ꯭ꯔꯥ? ꯋꯥꯎ꯫ ꯖ꯭ꯋꯦꯂꯔꯤꯅꯤ꯫ ꯄꯨꯖꯥꯒꯤ, ꯗꯨꯔꯒꯥ ꯄꯨꯖꯥꯒꯤ ꯒꯤꯐꯅꯤ꯫ ꯗꯨꯔꯒꯥ ꯄꯨꯖꯥꯒꯤ ꯒꯤꯐ꯫ ꯃꯌꯥꯝ ꯁꯨꯃꯥꯏꯅ ꯇꯧꯔꯒ ꯆꯥꯕ ꯆꯥꯍꯧꯕꯅꯤꯀꯣ꯫ ꯋꯥꯎ꯫ ꯃꯣꯔꯣꯛꯁꯦ ꯁꯥꯒꯗ꯭ꯔꯥ? ꯁꯥꯅꯤ꯫ ꯍꯥ? ꯁꯥꯅꯤ꯫ ꯃꯌꯥꯝ ꯁꯤ ꯖꯥꯠ, ꯂꯥꯡꯒꯅꯨꯍꯦ꯫ ꯃꯌꯥꯝ ꯁꯤ ꯖꯥꯠ ꯑꯅꯤꯅꯦꯕꯀꯣ꯫ ꯁꯤꯅ ꯑꯉꯥꯡꯕꯤ, ꯁꯤꯅ ꯑꯉꯧꯕꯤ꯫ ꯑꯉꯧꯕꯤꯁꯦ ꯈꯤꯇꯪ ꯇꯦꯁ ꯇꯧꯖꯒꯦꯀꯣ꯫ ꯈꯤꯇꯪ ꯆꯥꯔꯒꯦ꯫ ꯊꯨꯝꯃꯦ꯫ ꯃꯍꯥꯎ ꯈꯤꯇꯪ ꯃꯥꯟꯅꯗꯦ꯫ ꯁꯤꯟꯗꯤ ꯁꯤꯜꯂꯦ ꯑꯅꯤꯃꯛ꯫ ꯆꯤꯅꯤ ꯈꯤꯇꯪ ꯄꯛꯇ꯭ꯔꯕ ꯁꯤꯗꯤ? ꯆꯤꯅꯤ ꯍꯥꯞꯄꯅꯨ꯫ ꯈꯔ ꯍꯥꯞꯄꯨ꯫ ꯍꯥꯞꯄꯁꯨ ꯌꯥꯅꯤ, ꯁꯤꯟꯗꯦ, ꯊꯨꯝꯃꯦ꯫ ꯁꯤꯜꯂꯤ꯫ ꯅꯪ ꯍꯩ ꯆꯥꯔꯗꯤ꯫ ꯀꯃꯥꯏꯅ ꯇꯧꯅꯤ? ꯊꯨꯝ ꯆꯥꯕ꯭ꯔꯣ ꯑꯗꯨꯗꯤ? ꯊꯨꯝ ꯆꯥꯗꯤ ꯂꯤꯛꯀꯗ꯭ꯔꯥ? ꯏꯁꯤꯡ ꯈꯔ ꯄꯤꯊꯛꯑꯣ꯫ ꯏꯁꯤꯡꯒ ꯊꯛꯇꯅ ꯑꯩ ꯀꯣꯜꯂꯤꯅꯤꯗꯣ꯫ ꯇꯦꯡꯀꯣꯠ ꯑꯃ ꯍꯥꯞꯄꯦ꯫ ꯐꯠꯇꯕꯅ ꯐꯕ ꯇꯧꯕ꯫ ꯐꯠꯇꯕ ꯈꯔ꯫ ꯉꯁꯤꯒꯤ ꯍꯥꯡꯗ꯭ꯔꯤꯕꯣꯗꯣ? ꯁꯤꯅ ꯂꯩ꯫ ꯃꯌꯥꯝꯁꯦ ꯁꯨꯃꯥꯏꯅ ꯇꯧꯗꯣꯏꯅꯦ, ꯃꯁꯦ ꯁꯨꯃꯥꯏꯅ ꯂꯩꯕꯁꯦ ꯁꯨꯃꯥꯏꯅ ꯇꯛꯈꯥꯏꯔꯅꯤ꯫ ꯁꯨꯃꯥꯏꯅ ꯊꯝꯃꯅꯤ꯫ ꯃꯌꯥꯝ ꯃꯦꯠꯂꯦꯀꯣ, ꯃꯦꯠꯈꯥꯏꯒꯦ꯫ ꯌꯥꯗ꯭ꯔꯦ, ꯑꯣꯏꯗ꯭ꯔꯦ, ꯕꯤꯔ ꯕꯤꯔ ꯂꯥꯎꯗꯣꯏꯅꯤ꯫ ꯅꯪꯒꯤ ꯃꯈꯨꯠꯁꯨ ꯅꯠꯇꯦ ꯁꯤꯁꯤꯗꯤ, ꯃꯦꯠꯈꯥꯏꯒꯦ ꯍꯥꯏꯗꯣ꯫ ꯃꯈꯣꯟꯕꯨ ꯊꯣꯛꯂꯛꯇꯦ꯫ ꯕꯤꯔꯤ ꯕꯤꯔꯤ ꯂꯥꯎꯅ ꯃꯦꯠꯈꯥꯏꯒꯦꯅ꯫ ꯇꯧꯁꯤ ꯌꯦꯡꯉꯣ, ꯇꯧꯁꯤ ꯌꯦꯡꯉꯣ꯫ ꯏꯁ, ꯚꯤꯗꯤꯑꯣ ꯃꯅꯥꯛꯁꯤꯗ ꯀꯟꯅ ꯑꯃ ꯂꯥꯎꯔꯦ꯫ ꯇꯥꯛꯏꯅꯦ꯫ ꯃꯌꯥꯝ, ꯅꯣꯕꯥꯞ ꯃꯦꯠꯄ ꯍꯥꯎꯕ ꯍꯥꯎꯇꯕ ꯈꯪꯗꯦ, ꯑꯩꯒꯤ ꯈꯨꯗꯣꯞ ꯂꯪꯉꯦ ꯑꯗꯨ꯫ ꯍꯥꯞꯄꯣꯔꯥ ꯁꯤꯗ? ꯀꯅꯥꯒꯤ? ꯅꯪꯒꯤ꯫ ꯍꯠ! ꯑꯩ ꯄꯨꯈꯝꯗ ꯍꯥꯏꯗꯣ꯫ ꯅꯪ ꯀꯨꯞꯐꯝ ꯆꯥꯅꯤ ꯍꯥꯏꯅꯤ, ꯄꯨꯈꯝ ꯍꯥꯏꯗꯤ꯫ ꯅꯪ ꯃꯌꯥꯝ ꯅꯣꯕꯥꯞ ꯉꯁꯤꯗꯤ ꯅꯣꯕꯥꯞꯀꯤ ꯃꯨꯛꯕꯥꯡꯅꯤꯀꯣ꯫ ꯁꯤꯟꯕ ꯌꯥꯝꯅ꯫ ꯆꯞ ꯆꯥꯔꯦ, ꯆꯞ ꯆꯥꯔꯦ, ꯍꯥꯎꯔꯦ꯫ ꯏꯃꯥ ꯏꯕꯦꯝꯃ, ꯐꯖ ꯑꯃꯅꯤ꯫ ꯂꯋꯥꯏ ꯇꯥꯡ ꯇꯥꯡꯉꯦ꯫ ꯏꯋꯥꯇ ꯅꯠꯇꯅ ꯏꯆꯥꯐꯧ ꯇꯥꯡꯉꯦ ꯑꯗꯣ꯫ ꯃꯨꯅꯁꯅꯥ! ꯃꯤꯁꯦ ꯁꯅꯥ, ꯁꯅꯥ ꯃꯤꯁꯦ ꯅꯪ ꯈꯪꯉꯦ꯫ ꯄꯨꯔꯨꯁꯦ ꯍꯥꯏ ꯂꯣꯏ ꯂꯥꯛꯇꯅ ꯇꯣꯛꯀꯅꯤ꯫ ꯍꯥꯎꯕ꯭ꯔꯣ? Yummy, yummy. ꯍꯥꯎꯕ꯭ꯔꯅꯦ, ꯅꯣꯕꯥꯞ ꯃꯦꯠꯄ? ꯕꯤꯁꯀꯨꯠ ꯆꯥꯔꯣ, ꯕꯤꯁꯀꯨꯠ ꯆꯥꯔꯣ꯫ ꯑꯩꯈꯣꯏ ꯕꯣꯕꯣꯛꯅꯦ, ꯀꯨꯏꯔ ꯃꯇꯨꯡꯗ ꯕꯣꯕꯣꯛ ꯃꯌꯥꯝꯗ ꯌꯦꯡꯍꯟꯖꯔꯦ꯫ ꯍꯥꯏ ꯑꯃ ꯇꯧ, ꯍꯥꯏ꯫ ꯍꯧꯅꯨꯅꯦ꯫ ꯍꯥꯏ꯫ ꯅꯨꯡꯉꯥꯏꯔꯤꯕꯣ ꯕꯣꯕꯣꯛ? ꯅꯨꯡꯉꯥꯏꯔꯤ, ꯅꯨꯡꯉꯥꯏꯔꯤ꯫ ꯃꯌꯥꯝꯗ ꯅꯨꯡꯉꯥꯏꯔꯤꯕ ꯑꯝꯇ ꯍꯪꯉꯨꯅꯦ꯫ ꯃꯌꯥꯝ ꯅꯨꯡꯉꯥꯏꯔꯤꯕꯣ ꯍꯥꯏꯌꯣ꯫ ꯀꯅꯥꯅ ꯍꯪꯗꯣꯏꯅꯣ? ꯃꯤ ꯌꯦꯡꯉꯤ ꯃꯤꯁꯤꯡꯁꯦ꯫ ꯌꯦꯡꯕꯤꯗꯦ, ꯌꯦꯡꯕꯤꯗꯦ꯫ ꯌꯦꯡꯉꯦ? ꯍꯥꯏꯔꯣ꯫ ꯌꯦꯡꯗꯦ꯫ ꯃꯌꯥꯝ ꯅꯨꯡꯉꯥꯏꯔꯤꯕꯣ ꯑꯝꯇ ꯍꯪꯖꯜꯂꯣ꯫ ꯃꯌꯥꯝ ꯅꯨꯡꯉꯥꯏꯔꯤꯕꯣ? A few moments later. ꯃꯌꯥꯝ ꯅꯨꯃꯤꯗꯥꯡ ꯋꯥꯏꯔꯝꯒꯤ ꯍꯦꯟꯖꯥꯡ ꯂꯣꯏꯖꯈ꯭ꯔꯦꯀꯣ꯫ ꯀꯩꯅꯣ ꯁꯦ? ꯌꯦꯡꯉꯨꯅ, ꯀꯩꯅꯣ ꯍꯥꯏꯅ꯫ ꯀꯩꯅꯣ ꯁꯤꯕꯨ? ꯍꯥ? ꯀꯩꯅꯣ ꯁꯦ? ꯃꯌꯥꯝꯗ ꯍꯪꯉꯨ, ꯀꯩꯅꯣ? ꯃꯌꯥꯝꯁꯦ ꯀꯩ ꯃꯥꯟꯒꯦ? ꯃꯥꯏꯔꯦꯟ ꯈꯔ ꯈꯔ ꯃꯥꯜꯂꯦ ꯃꯀꯨꯁꯦ ꯎꯕꯗ꯫ ꯃꯥꯏꯔꯦꯟ ꯅꯠꯇꯦ꯫ ꯀꯩꯅꯣ? ꯁꯅꯥ꯫ ꯃꯥꯏꯔꯦꯟꯒꯤ ꯃꯃꯥ꯫ ꯃꯃꯥ꯫ ꯅꯪ ꯁꯣꯏꯕꯕꯨ ꯍꯩꯕ꯭ꯔꯣ? ꯌꯦꯡꯉꯨꯅ, ꯍꯩꯕ꯭ꯔꯥ ꯍꯩꯇꯕ꯭ꯔꯥ ꯍꯥꯏꯗꯣ꯫ ꯍꯩꯕ꯭ꯔꯥꯅꯦ? ꯌꯦꯡꯉꯨ ꯍꯥꯏꯅꯤ꯫ ꯑꯗꯨꯃꯥꯏꯅꯕꯨ ꯁꯣꯏꯅꯕ꯭ꯔꯥꯅꯦ? ꯑꯗꯨꯗꯤ ꯁꯝꯅ ꯈ꯭ꯋꯥꯏ ꯑꯇꯣꯝꯕ ꯑꯣꯏꯔꯗꯤ ꯉꯁꯥꯏ ꯁꯣꯏꯈ꯭ꯔꯅꯤ꯫ ꯑꯗꯨꯅꯤ ꯃꯥꯏ ꯃꯥꯏ ꯇꯦꯂꯦꯟ ꯍꯥꯏꯗꯣ꯫ ꯄꯥꯟꯒꯦ꯫ ꯌꯦꯡꯉꯣ, ꯁꯔꯄ꯭ꯔꯥꯏꯖ! ꯋꯥꯎ! ꯍꯋꯥꯏ ꯆꯥꯔ ꯂꯩꯔꯝꯃꯦ ꯃꯌꯥꯝ꯫ ꯍꯋꯥꯏ ꯆꯥꯔꯁꯦ ꯃꯦꯠꯄꯤ ꯇꯧꯗꯣꯏꯔꯥ? ꯑꯃꯦꯠꯄꯤ ꯇꯧꯗꯣꯏꯔꯥ? ꯑꯃꯦꯠꯄꯤ ꯇꯧꯔꯅꯦꯀꯣ꯫ ꯍꯥꯎꯔꯅꯤ ꯃꯌꯥꯝ ꯉꯁꯤꯗꯤ ꯅꯨꯡꯗꯥꯡ꯫ ꯍꯦꯟꯖꯥꯡ ꯊꯣꯡꯕ ꯂꯣꯏꯈꯤꯗꯣꯔꯦꯀꯣ꯫ ꯍꯧꯖꯤꯛ ꯆꯥꯕꯇ ꯉꯥꯏꯔꯦ꯫ ꯍꯥꯎꯗ ꯃꯥꯟꯕ꯭ꯔꯥ ꯃꯌꯥꯝ? ꯄ꯭ꯔꯣꯛ ꯄ꯭ꯔꯣꯛꯀ ꯁꯧꯔꯦ꯫